ꯑꯩꯈꯣꯏ ꯃꯣꯏ ꯁꯣꯝꯗ ꯂꯥꯎꯅ꯫ ꯍꯦꯂꯣ ꯑꯦꯕ꯭ꯔꯤꯋꯥꯟ, ꯉꯁꯤꯗꯤ ꯂꯨꯍꯣꯡꯕꯒꯤ ꯕ꯭ꯂꯣꯛ ꯑꯣꯏꯅ ꯅꯝꯃꯅꯤ꯫ ꯑꯉꯥꯡꯕꯁꯤꯒ ꯂꯩ, ꯌꯥꯝ ꯅꯣꯡꯃꯩ ꯀꯞꯅꯤꯡꯉꯦ ꯍꯥꯏ꯫ ꯑꯗꯣ ꯈꯪꯗ꯭ꯔꯦ꯫ ꯑꯉꯥꯡ ꯁꯥꯔꯤ꯫ ꯆꯥꯎꯁꯜꯂ ꯆꯥꯎꯁꯜꯂꯒ꯫ ꯉꯁꯤ ꯍꯧꯖꯤꯛ ꯑꯩꯈꯣꯏ ꯃꯧ ꯃꯅꯥꯛꯇ ꯆꯠꯂꯤ꯫ ꯃꯧ ꯀꯔꯤꯒꯤ? ꯃꯧ ꯌꯦꯡꯕ ꯂꯥꯛꯆꯔꯤ ꯑꯩꯈꯣꯏ꯫ ꯍꯜꯂꯣ ꯒꯥꯏꯁ, ꯑꯩ ꯃꯃꯤꯡꯁꯦ ꯄꯣꯝꯃꯦ꯫ ꯍꯣꯏ, ꯑꯔꯖꯨꯟꯒꯤ ꯃꯤꯠꯁꯦ ꯑꯝꯇ ꯌꯦꯡꯉꯨꯅꯦ꯫ ꯃꯥꯅ ꯆꯠꯂꯤꯁꯦꯅꯦ, ꯑꯦꯝꯅꯦꯅ ꯆꯠꯂꯤ ꯅꯠꯇꯦ꯫ ꯑꯁꯣꯝꯗ ꯇꯣꯡꯅ ꯆꯠꯄ ꯌꯥꯕꯅꯤꯅꯦ꯫ ꯑꯩ ꯑꯦꯝ ꯌꯦꯡꯒꯦꯔꯣ? ꯀ꯭ꯋꯥ ꯄꯥꯝꯕꯤꯁꯦ ꯊꯥꯒꯦ ꯌꯦꯡꯉꯨꯀꯣ꯫ Creativity sister. ꯁꯤꯗꯩ ꯅꯣ ꯄ꯭ꯔꯣꯃꯤꯁꯇꯣ꯫ ꯑꯩꯈꯣꯏ ꯑꯔꯖꯨꯟꯒꯤ꯫ ꯀꯥꯏ? ꯅꯣ꯫ ꯑꯁꯤ ꯑꯔꯖꯨꯟꯒꯤ ꯀꯔꯕꯥꯔ ꯃꯥꯜꯂꯦ꯫ ꯑꯩꯈꯣꯏ ꯃꯩꯇꯩ ꯐꯤꯂꯝꯗꯨ ꯌꯥꯝ ꯅꯨꯡꯉꯥꯏꯕ ꯑꯩꯗꯤ ꯈꯜꯂꯨꯗꯦꯕ, ꯊꯥꯖꯔꯨꯗꯦ꯫ ꯑꯩ ꯀ꯭ꯋꯥ ꯆꯥ ꯂꯣꯏꯔꯦ, ꯑꯗꯨꯝ ꯆꯥꯔꯨꯒꯦ, ꯅꯣꯏꯗꯣ ꯌꯦꯡꯅꯤꯡꯗꯦ꯫ ꯆꯤꯅꯤ ꯄꯨꯔꯛꯏꯕꯅꯦ ꯑꯩꯒꯤꯗꯃꯛꯇ ꯇꯪꯉꯨ ꯍꯥꯏꯅ꯫ ꯆꯥꯔꯣꯅꯦ꯫ ꯀꯌꯥ ꯂꯩꯇ꯭ꯔꯒꯅꯦ, ꯑꯃꯗꯨ ꯀꯩꯅꯣ ꯁꯥꯟꯅꯩ, ꯑꯃ ꯅꯨꯄꯤꯅ ꯐꯦꯁꯟꯒꯤ ꯂꯩꯕ꯫ ꯃꯪꯒꯦ ꯂꯣꯏꯔꯛꯄꯗ꯫ ꯑꯩꯗꯤꯀꯣ, ꯍꯥꯏꯗꯤ ꯌꯨꯝ ꯑꯇꯦꯛꯄꯗ ꯁꯦꯝꯖꯟꯕ ꯂꯩꯇ꯭ꯔꯥ? ꯑꯗꯨꯗꯣ, ꯑꯗꯨꯗ ꯃꯥꯅꯤꯅꯦ, ꯀꯩꯅꯣ, ꯌꯨꯝ ꯆꯥꯛ ꯊꯣꯡꯕꯩꯗꯣ꯫ ꯁꯥꯞꯇꯕꯗꯣ, ꯌꯨꯝ ꯁꯥꯞꯇꯕ ꯁꯅꯥ ꯁꯤ ꯑꯂꯨꯝꯕꯗꯨ ꯄꯨꯗꯣꯏꯅꯦ꯫ ꯃꯤꯅ ꯁꯥꯎꯒꯠꯈ꯭ꯔꯦ꯫ ꯃꯥ ꯍꯥꯏꯗꯤ ꯐꯥꯔꯁ ꯇꯥꯏꯝ ꯃꯥ ꯍꯥꯏꯗꯦꯕ꯫ ꯃꯥ ꯑꯩꯒꯤ ꯐꯨꯔꯨꯕ ꯑꯗꯨꯃꯥꯏꯅ ꯍꯥꯏꯔꯛꯄ ꯑꯩꯗꯤ ꯁꯅꯥꯅꯤ ꯁꯅꯥ, ꯅꯪꯅ ꯀꯩꯅꯣ, ꯅꯪ ꯁꯛꯇꯥ ꯅꯪꯅ ꯍꯥꯏꯅ ꯅꯨꯄꯥꯗꯨꯁꯨ ꯀꯩꯗꯤ ꯀꯩ ꯌꯦꯡꯉꯣ, ꯅꯨꯄꯥꯗꯨ ꯇꯥꯊꯣꯛꯈ꯭ꯔꯦ ꯃꯥꯏ ꯃꯃꯥꯗꯣ꯫ ꯃꯥꯗꯤ ꯂꯩ ꯏꯁꯩꯒ ꯁꯛꯂꯦꯅꯦ, ꯍꯔꯥꯎꯈ꯭ꯔꯦ ꯑꯗꯨ꯫ ꯑꯗꯨꯒꯩ ꯉꯥꯎꯈ꯭ꯔꯦꯕ꯫ ꯑꯗꯨꯒꯩ ꯐꯤꯂꯝꯒꯤ ꯃꯃꯤꯡ ꯀꯩꯅꯣ? ꯀꯥꯎꯈ꯭ꯔꯦ꯫ ꯑꯩꯒꯤ ꯅꯨꯡꯁꯤꯗꯕ꯫ ꯑꯩꯒꯤ ꯅꯨꯡꯁꯤꯗꯕ꯫ ꯌꯦꯡ ꯇꯥꯔꯦ꯫ ꯈꯨꯠ ꯄꯤꯔꯣ꯫ ꯄꯤꯔꯣ, ꯄꯤꯔꯣ꯫ ꯕꯣꯜ ꯁꯥꯟꯅꯧ ꯁꯤ, ꯕꯣꯜꯗꯣ, ꯗꯣ, ꯗꯣ꯫ ꯁꯦ, ꯂꯧꯔꯨꯆꯣ, ꯆꯣ꯫ ꯁꯤ ꯂꯧꯔꯨꯆꯣ꯫ ꯏꯁ, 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 ꯆꯣꯡꯉꯤ ꯃꯈꯣꯡ꯫ ꯕꯣꯜ, ꯕꯣꯜ, ꯁꯤꯗ ꯂꯥꯎ꯫ ꯁꯤ ꯑꯅꯨ ꯀꯥꯎꯊꯣꯛꯈꯣ ꯁꯣꯝꯗ꯫ ꯑꯩ ꯄꯨꯈ꯭ꯔꯅꯦ, ꯃꯥ ꯇꯥꯔꯛꯀꯅꯤ꯫ ꯌꯦꯡꯉꯨꯀꯣ꯫ ꯃꯕꯥꯁꯦ ꯑꯩ ꯄꯨꯅꯩ꯫ ꯑꯗꯨ ꯄꯨꯈ꯭ꯔꯦ ꯇꯨ, ꯄꯨꯈ꯭ꯔꯦ꯫ ꯄꯨꯈ꯭ꯔꯦ ꯇꯨ꯫ ꯀꯩꯅꯣ, ꯉꯧꯕ ꯑꯗꯨ ꯄꯨꯈ꯭ꯔꯦ꯫ ꯏꯁ, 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 ꯏꯁ꯫ ꯏꯁ, ꯀꯌꯥ ꯇꯧꯅ꯫ ꯃꯥꯅꯁꯨ ꯌꯥꯝ ꯂꯨ ꯇꯧꯖꯩ, ꯃꯆꯥ ꯅꯠꯇ꯭ꯔꯁꯨ꯫ ꯂꯨ ꯇꯧꯏꯅꯦ ꯃꯉꯣꯟꯗ꯫ ꯌꯨꯝꯗ ꯄꯨꯁꯟꯗꯣꯔꯤ꯫ ꯆꯣ, ꯆꯣ, ꯌꯨꯝꯗ ꯄꯨꯁꯟꯈ꯭ꯔꯣ꯫ ꯌꯨꯝꯗ ꯆꯠꯂꯨ ꯍꯥꯏ꯫ ꯌꯨꯝꯗ ꯆꯠꯂꯨ ꯍꯥꯏ ꯃꯤꯅꯦ꯫ ꯀꯌꯥ ꯚꯥꯞ ꯇꯥꯈ꯭ꯔꯕꯅꯣ? ꯃꯨꯛꯕꯥꯡ ꯁꯤꯗ ꯂꯥꯎ, ꯃꯨꯛꯕꯥꯡ ꯀꯔꯤꯅꯣ? ꯃꯨꯛꯕꯥꯡꯒ ꯊꯣꯟꯖꯟꯈ꯭ꯔꯦ꯫ ꯁꯤꯅ ꯃꯕꯨꯛ ꯁꯦꯡꯂꯒ꯫ ꯃꯨꯛꯕꯥꯡ, ꯃꯨꯛꯕꯥꯡ ꯃꯆꯥ꯫ ꯃꯧ ꯌꯦꯡꯕꯅ ꯍꯜꯂꯛꯆꯔꯦ꯫ ꯍꯧꯖꯤꯛ ꯑꯩꯈꯣꯏ ꯌꯨꯝ ꯆꯠꯂꯒ ꯆꯥꯊꯣꯛꯎꯔꯅꯤ꯫ ꯑꯗꯨꯒ ꯂꯨꯍꯣꯡꯕꯒꯤ ꯂꯣꯏꯁꯤꯜꯂꯅꯤ꯫ ꯀꯣ? ꯀꯣ? ꯑꯗꯨꯁꯨ ꯃꯃꯥꯏꯗ ꯃꯦꯀꯞ ꯇꯞ ꯇꯥꯏ ꯊꯣꯝꯖꯤꯜꯂꯒ ꯑꯗꯨꯒ ꯂꯥꯛꯇꯣꯔꯤꯃꯤ꯫ ꯃꯃꯥꯏꯗ, ꯑꯁ, ꯃꯃꯥꯏꯗꯣ ꯄꯨꯔꯥ ꯉꯧꯍꯜꯂꯒ꯫ ꯄꯥꯎꯗꯔ꯫ ꯃꯧ ꯌꯦꯡꯕꯅ ꯍꯜꯂꯛꯆꯔꯦ꯫ ꯍꯧꯖꯤꯛ ꯑꯩꯈꯣꯏ ꯌꯨꯝ ꯆꯠꯂꯒ ꯆꯥꯊꯣꯛꯎꯔꯅꯤ꯫ ꯑꯗꯨꯒ ꯂꯨꯍꯣꯡꯕꯒꯤ ꯂꯣꯏꯁꯤꯜꯂꯅꯤ꯫ ꯀꯣ? ꯀꯣ? ꯑꯗꯨꯁꯨ ꯃꯃꯥꯏꯗ ꯃꯦꯀꯞ ꯇꯞ ꯇꯥꯏ ꯊꯣꯝꯖꯤꯜꯂꯒ ꯑꯗꯨꯒ ꯂꯥꯛꯇꯣꯔꯤꯃꯤ꯫ ꯃꯃꯥꯏꯗ, ꯑꯁ, ꯃꯃꯥꯏꯗꯣ ꯄꯨꯔꯥ ꯉꯧꯍꯜꯂꯒ꯫ ꯄꯥꯎꯗꯔ ꯃꯈꯨꯠꯀ ꯃꯥꯟꯅꯍꯟꯗꯕ ꯃꯃꯥꯏꯒ꯫ ꯑꯩꯈꯣꯏ ꯀꯩꯅꯣ, ꯑꯩ ꯂꯣꯏꯁꯟꯕ ꯊꯣꯛꯂꯛꯑꯦ꯫ ꯃꯧ ꯂꯧꯕ ꯆꯠꯂꯤ ꯑꯩꯈꯣꯏ ꯂꯩꯁꯥꯕꯤ ꯃꯌꯥꯝ꯫ ꯑꯩꯈꯣꯏ ꯀꯩꯅꯣ, ꯊꯤꯡꯖꯟꯗꯣꯏ ꯃꯐꯝꯁꯤꯒ ꯃꯧ ꯊꯝꯃꯤ ꯃꯐꯝꯁꯦ ꯈꯔ ꯂꯥꯞꯄꯤ꯫ ꯂꯥꯞꯄꯁꯤꯅ ꯅꯨꯡꯉꯥꯏꯇꯦ꯫ ꯈꯣꯡꯒ ꯇꯦꯛꯑꯦ, ꯑꯩꯈꯣꯏ ꯁꯦꯛ ꯁꯦꯛꯅ ꯆꯠꯂꯤ꯫ ꯑꯩꯅ ꯍꯦꯛ ꯅꯝꯕꯔ ꯑꯁꯦꯛꯄꯤ ꯍꯥꯏꯁꯦ꯫ ꯅꯍꯥꯟꯒꯤꯗꯨꯅ ꯐꯣꯇꯣ ꯐꯖꯩ꯫ ꯉꯁꯤꯒꯤꯁꯤꯗꯤ ꯌꯥꯝ ꯖꯣꯡ ꯃꯥꯜꯂꯤꯁꯦ ꯀꯩꯒꯤꯅꯣ ꯈꯪꯗꯦ꯫ ꯂꯨꯍꯣꯡ ꯂꯣꯏꯔꯛꯄꯒꯤ ꯁꯛꯇꯝ ꯑꯩꯈꯣꯏ ꯃꯌꯥꯝꯒꯤ꯫ ꯂꯣꯏꯈ꯭ꯔꯦ꯫ ꯂꯨꯍꯣꯡ ꯂꯣꯏꯔꯦ꯫ ꯍꯧꯖꯤꯛ ꯐꯣꯇꯣ ꯀꯥꯞꯊꯔꯅꯤ, ꯂꯥꯛꯑꯣ꯫ ꯐꯣꯇꯣ ꯀꯥꯞ ꯂꯣꯏꯅ ꯍꯧꯖꯤꯛ ꯑꯩꯈꯣꯏ ꯆꯥꯛ ꯆꯥꯕ ꯆꯠꯂꯤ꯫ ꯆꯥꯛ ꯆꯥ ꯂꯣꯏꯔꯦ꯫ ꯃꯌꯥꯝ ꯊꯤꯕꯣꯡ ꯍꯥꯟꯕ ꯆꯠꯂꯤ꯫ ꯑꯗꯨ ꯍꯥꯏꯒꯅꯨ, ꯑꯗꯨ ꯍꯥꯏꯒꯅꯨ꯫ ꯑꯗꯨ ꯍꯥꯏꯕ ꯌꯥꯗꯦ꯫ ꯑꯩꯈꯣꯏ ꯍꯧꯖꯤꯛ ꯆꯥꯛ ꯆꯥꯕ ꯆꯠꯆꯔꯨꯏ꯫ ꯍꯣꯔꯦꯟ ꯍꯣꯡꯗꯣꯛꯔꯣ, ꯀꯩ ꯁꯦꯠꯇꯣꯏꯅꯣ ꯍꯥꯏꯔꯣ꯫ ꯃꯌꯥꯝ, ꯑꯩ ꯍꯥꯏꯔꯛꯀꯦ, ꯑꯩ ꯀꯣꯏꯁꯟ, ꯉꯁꯤ ꯅꯨꯃꯤꯠꯁꯦ ꯃꯧ ꯐꯖꯩ, ꯑꯗꯣ ꯑꯩꯈꯣꯏꯗꯤ ꯈꯔ ꯐꯖꯗ꯭ꯔꯦ꯫ ꯑꯩꯈꯣꯏꯁꯦ ꯔꯤꯌꯦꯜ ꯐꯖꯔꯤꯅꯤ, ꯑꯗꯣ ꯈꯪꯗꯦ ꯉꯁꯤꯁꯦ꯫ ꯃꯦꯀꯞ ꯇꯧꯕ ꯉꯝꯖꯗ꯭ꯔꯦ ꯑꯗꯨꯅ꯫ ꯈꯔ ꯑꯏꯪꯕꯁꯤꯅ ꯃꯦꯀꯞꯁꯦ, ꯃꯦꯀꯞ ꯍꯥꯏꯕꯗꯤ ꯑꯩꯈꯣꯏꯒꯤ ꯁꯛꯇꯝꯁꯦ ꯈꯔ ꯃꯥꯡꯈ꯭ꯔꯦ꯫ ꯑꯃꯁꯨ ꯂꯧꯔꯦ ꯑꯗꯨ꯫ ꯐꯣꯇꯣꯒꯤ ꯐꯥꯏꯠ ꯇꯧꯅꯔꯤ ꯐꯣꯇꯣ꯫ ꯐꯣꯇꯣ ꯊꯥꯔꯛꯇ꯭ꯔꯗꯤꯀꯣ ꯌꯨꯝꯗ ꯂꯥꯛꯇꯣꯔꯤꯃꯦꯗꯤ ꯅꯉꯣꯟꯗ ꯊꯤꯕ꯫ ꯎꯕ꯭ꯔꯥ ꯁꯦ? ꯍꯥꯏꯁꯦ ꯇꯥꯎ꯫ ꯌꯨꯝꯗꯤ ꯃꯅꯥꯛꯇ ꯂꯩꯔ ꯀꯔꯤ ꯌꯨꯝꯗ ꯅꯪꯁꯨꯅꯤ ꯐꯣꯇꯣ, ꯅꯉꯣꯟꯗꯗꯤ ꯂꯩꯇꯦ꯫ ꯑꯗꯨꯅꯤ꯫ ꯅꯉꯣꯟꯗ ꯔꯤꯜꯁꯨ ꯌꯥꯎꯔꯤꯃꯦ, ꯑꯗꯨ ꯔꯤꯜꯗꯨꯁꯨ ꯄꯤꯔꯛꯑꯣ꯫ ꯃꯥꯏ ꯄꯦꯝꯃ, ꯀꯤꯌꯦ꯫ ꯄꯥꯔꯣꯒꯤ ꯔꯤꯜꯗꯣ꯫ ꯄꯤꯔꯛꯀꯦ꯫ ꯖꯒꯣꯏ ꯁꯥꯔꯛꯇꯣꯔꯦ ꯅꯣꯏ꯫ ꯖꯒꯣꯏ꯫ ꯆꯟ ꯁꯣ ꯇꯧꯔꯁꯤꯗ꯫ ꯑꯣ, ꯍꯤꯒꯠꯄꯤ ꯂꯩꯇꯦ꯫ ꯍꯤꯒꯠꯀꯅꯨ꯫ ꯁꯦ, ꯑꯩꯁꯨꯅꯤ, ꯑꯩꯁꯨ ꯃꯣꯗꯦꯜ ꯑꯃ ꯀꯩꯀꯣ꯫ ꯕꯣꯝ ꯃꯅꯝꯁꯤꯗꯤ ꯕꯣ꯫ ꯃꯥꯏ ꯄꯦꯝꯃ꯫ ꯑꯣꯏ, ꯃꯥ ꯅꯨꯡꯁꯤꯕꯅ ꯅꯨ꯫ ꯑꯣꯏ, ꯌꯥ, ꯌꯥ꯫ ꯋꯥꯎ, ꯅꯥꯏꯁ꯫ ꯀꯩ ꯆꯥꯟꯅꯔꯤꯒꯦ ꯁꯤꯒ ꯅꯥꯏꯁ ꯍꯥꯏꯔꯤꯁꯦ? ꯀꯅꯥꯅꯣ? ꯍꯥꯎ! ꯐꯤ ꯍꯣꯡꯗꯣꯛꯑꯅꯤ ꯆꯥꯛ ꯆꯥꯕꯒꯤ꯫ ꯁꯨꯃꯥꯏꯅ ꯐꯤꯁꯦ ꯁꯦꯠꯂꯗꯤ ꯆꯥꯛ ꯆꯥꯕ ꯅꯨꯡꯉꯥꯏꯇꯦ, ꯑꯗꯨꯅ ꯐꯤ ꯑꯆꯝꯕ ꯁꯦꯠꯂꯅꯤ, ꯑꯗꯨꯒ ꯆꯥꯛ ꯆꯥꯔꯅꯤ꯫ ꯉꯁꯤꯒꯤ ꯃꯧ, ꯃꯧ, ꯃꯧ꯫ ꯉꯁꯤꯒꯤ ꯃꯧ ꯌꯥꯝꯅ ꯐꯖꯈ꯭ꯔꯦ꯫ ꯃꯤ ꯃꯧ ꯑꯅꯧꯕꯤꯅꯤ ꯀꯩꯅꯣ꯫ ꯆꯥꯛ ꯌꯦꯟꯕꯒꯤ ꯁꯦꯕꯥꯔꯤꯒꯤ ꯑꯩꯈꯣꯏꯒꯤ ꯐꯤꯕꯝꯅꯤ꯫ ꯃꯧꯁꯦ꯫ ꯉꯁꯤꯒꯤ ꯃꯧꯁꯦ ꯁꯥꯊꯤꯅ ꯐꯖꯈ꯭ꯔꯦ꯫ Hello guys, welcome to new vlog. ꯑꯩꯈꯣꯏ ꯉꯁꯤ ꯂꯨꯍꯣꯡꯕ ꯂꯥꯛꯏ꯫ ꯃꯌꯥꯝ ꯂꯨꯍꯣꯡꯕꯒꯤ ꯃꯤ ꯆꯥꯅꯔꯤ ꯑꯩꯈꯣꯏ꯫ ꯑꯣ, ꯍꯅꯨꯕꯤ! ꯃꯌꯥꯝ ꯅꯝꯗ꯭ꯔꯣꯅꯦ? ꯑꯩꯈꯣꯏ ꯃꯣꯏ ꯁꯣꯝꯗ ꯂꯥꯎꯅꯔꯤ, ꯖꯣꯡ ꯖꯣꯡ ꯀꯥꯏ ꯃꯌꯥꯝꯁꯤꯡꯁꯨ ꯌꯥꯝꯅ ꯂꯥꯎꯅꯈ꯭ꯔꯖꯥꯠꯅꯤ꯫ ꯃꯤꯁꯤꯒ ꯂꯩꯁꯥꯕꯤ ꯅꯠꯇꯅ ꯐꯝꯅꯔꯤ꯫ ꯂꯩꯁꯥꯕꯤ ꯑꯩꯈꯣꯏ ꯅꯦꯅꯦ꯫ ꯅꯦꯅꯦ! ꯅꯦꯅꯦ ꯃꯁꯛ ꯌꯦꯡꯍꯜꯂꯣ꯫ ꯅꯦꯅꯦ꯫ ꯆꯤꯆꯦ ꯕꯔꯗꯦ ꯃꯁꯛ ꯌꯦꯡꯍꯜꯂꯣ꯫ ꯃꯥ ꯍꯤꯡꯂꯥꯛꯀꯤ꯫ ꯁꯤꯅ ꯆꯤꯆꯦ ꯁꯨꯔꯟꯖꯤꯇꯥ꯫ ꯑꯗꯩ ꯑꯩ, ꯑꯗꯨꯒ ꯆꯤꯆꯦ ꯄ꯭ꯔꯤꯌꯥ꯫ ꯃꯥꯅ ꯈꯥꯔꯣꯟꯒꯤ꯫ ꯑꯩꯈꯣꯏ ꯈꯥꯔꯣꯟꯗꯩ ꯋꯥꯅ ꯂꯥꯛꯏꯅꯤ꯫ ꯑꯩꯗꯤ ꯈꯥꯁꯀꯔ ꯋꯥꯏꯠꯅꯤ꯫ ꯀꯩꯅꯣ, ꯉꯁꯤ ꯅꯪꯅ ꯆꯠꯄꯗꯣ ꯈꯨꯐꯖ ꯑꯃ ꯑꯩꯅ ꯎꯕꯗꯅꯦ, ꯅꯨꯡꯁꯤꯕꯅ꯫ ꯑꯩ ꯃꯥꯏ ꯄꯥꯏ ꯅꯥꯕꯅ꯫ ꯀꯩ? ꯔꯥꯏꯠꯇ ꯄꯨꯔꯛꯑꯣ ꯍꯥꯏꯔꯒ꯫ Hello guys. ꯍꯅꯨꯕꯤ ꯂꯩꯁꯥꯕꯤ ꯈꯔ ꯐꯝꯃꯤ꯫ ꯀꯥꯏꯅꯣ? ꯅꯪ ꯀꯩꯅꯣ ꯇꯧꯔꯣ ꯌꯥꯗ꯭ꯔꯣ? ꯀꯅꯥ? Hello guys, to my new channel. Please subscribe and like. ꯂꯥꯡꯒꯅꯨꯕ꯫ ꯑꯉꯥꯡ ꯐꯖꯅ ꯀꯥꯞꯁꯤꯁꯦ, ꯐꯖꯅ ꯀꯥꯞꯁꯤ꯫ ꯐꯖꯅ ꯀꯥꯞꯁꯤ꯫ ꯇꯨ, ꯑꯗꯨ ꯉꯥꯏꯍꯥꯛꯇꯪꯒꯤ ꯐꯖꯔꯝꯕꯗꯣ ꯇꯨ꯫ ꯁꯤ ꯂꯩꯔꯣ, ꯁꯤ ꯂꯩꯔꯣ, ꯇꯨ꯫ ꯏꯃꯥ, ꯅꯨꯡꯉꯥꯏꯇꯦꯅꯦ꯫